ꯁꯥꯖꯕꯒꯤ ꯀꯥꯏ꯫ ꯌꯥꯔꯣꯏ꯫ ꯁꯤꯗꯤ ꯌꯥꯝ ꯅꯨꯡꯉꯥꯏ꯫ ꯁꯤ ꯏꯃꯥꯏ ꯄꯦꯝꯃ, ꯃꯣꯖꯥ ꯆꯣꯠꯂꯦ꯫ ꯑꯗꯨꯒ ꯐꯥꯏꯅꯦꯜꯂꯤ ꯃꯐꯝ ꯌꯧꯔꯦꯕ꯫ ꯁꯤꯁꯦ ꯁꯦꯡꯅ ꯍꯥꯏꯔꯕꯗ ꯁꯤ ꯑꯩꯈꯣꯏꯗ ꯀꯣꯂꯥꯕꯣꯔꯦꯁꯟ ꯕ꯭ꯂꯣꯛꯅꯦ꯫ ꯁꯤꯗ ꯂꯩꯔꯤꯁꯦ ꯗꯥꯗꯥ ꯌꯥꯒ ꯗꯥꯏꯔꯤꯁꯤ ꯃꯩꯇꯩꯒ꯫ ꯑꯗꯣ ꯍꯧꯖꯤꯛ ꯗꯥꯗꯥ ꯌꯥꯅꯁꯨ ꯑꯩꯉꯣꯟꯗꯁꯨ ꯃꯦꯖꯤꯛ ꯑꯃ ꯇꯧꯅꯦꯕ꯫ ꯑꯗꯨꯒ ꯄꯨꯡꯆꯣꯠ ꯆꯣꯠꯂꯦ ꯌꯦꯡꯉꯣ, ꯈꯣꯡꯒ꯭ꯔꯥꯎ ꯂꯣꯏ ꯆꯣꯠꯂꯦ꯫ ꯍꯥꯏꯗꯤ ꯁꯥꯇꯤꯟꯗꯣ ꯌꯥꯝ ꯄꯤꯛꯄ, ꯑꯩꯈꯣꯏ ꯆꯦ ꯁꯥꯇꯤꯟꯗꯣ, ꯁꯥꯇꯤꯟ ꯑꯆꯧꯕ ꯊꯤ ꯐꯪꯗꯗꯅ꯫ ꯑꯝꯇ ꯂꯧꯈꯠꯈꯤꯒꯦꯕ, ꯆꯥꯛ ꯂꯥꯝꯃꯦ꯫ ꯂꯧꯈꯠꯄ ꯂꯣꯏꯔꯀꯥꯟꯗ ꯑꯩꯅ ꯇꯧꯔꯛꯑꯒꯦ꯫ Washed up, don't want to believe it. Tough love, you take it or leave it. ꯍꯥꯏꯗꯤ ꯆꯥ ꯆꯥꯅ ꯈꯪꯕ꯭ꯔꯥ, ꯚꯤꯗꯤꯑꯣ ꯅꯝꯕ ꯍꯧꯔꯒꯦ, ꯍꯥꯏꯗꯤ ꯇꯥꯏꯃꯤꯡꯗ ꯌꯥꯔꯛꯇ꯭ꯔꯕ, ꯊꯦꯡꯖꯜꯂꯛꯑꯕ꯫ ꯑꯗꯨꯅ ꯇꯨꯄꯤ ꯎꯞꯄꯤꯁꯤꯗꯤ ꯁꯝꯗꯒꯤꯅꯤꯀꯣ, ꯁꯤꯗꯤ ꯁꯥꯎ ꯌꯥꯗ꯭ꯔꯦꯗ꯫ ꯕꯤꯍꯥꯏꯟ ꯗ ꯁꯤꯟ ꯌꯦꯡꯁꯦ, ꯀꯦꯃꯦꯔꯥ ꯀꯩꯅꯣ ꯇꯧꯔꯤꯕ, ꯃꯦꯖꯤꯛ ꯇꯧꯔꯤꯕ, ꯃꯥꯒꯤ ꯕꯤꯍꯥꯏꯟ ꯗ ꯁꯤꯟ ꯌꯦꯡꯁꯦ, ꯀꯃꯥꯏꯅ ꯇꯧꯕꯅꯣ ꯈꯣꯠꯄꯅꯣ, ꯍꯥꯏꯗꯤ ꯃꯇꯦꯛ ꯃꯇꯦꯛ ꯌꯦꯡꯉꯛꯀꯦꯕ꯫ ꯁꯤ ꯕꯤꯍꯥꯏꯟ ꯗ ꯁꯤꯟꯅꯦꯕꯀꯣ꯫ ꯗꯥꯗꯥ ꯌꯥꯝ ꯅꯣꯠ ꯇꯧꯕ꯭ꯔꯥ ꯇꯧꯗꯕ꯭ꯔꯥ ꯌꯦꯡꯁꯦ꯫ ꯑꯩ ꯁꯣꯝ ꯅꯥꯀꯟꯗꯩ ꯅꯝꯃꯤꯅꯦ, ꯃꯥ ꯅꯣꯠ ꯇꯧꯕꯒ ꯌꯥꯔꯣꯏ꯫ ꯃꯥꯏꯅꯔꯗꯤ ꯅꯠꯇ꯭ꯔꯥ? ꯀꯩꯅꯣ ꯇꯧꯗꯣꯏꯁꯦ ꯈꯪꯍꯧꯗ꯭ꯔꯦ꯫ ꯃꯥꯏꯅꯔꯗꯤ꯫ ꯁꯤꯗꯒꯤ ꯌꯦꯡꯉꯣ꯫ ꯑꯣꯀꯦ꯫ ꯑꯩ ꯌꯦꯡꯍꯧꯒꯦꯕ, ꯑꯩꯈꯣꯏ ꯌꯦꯡꯍꯧꯒꯦꯕ꯫ ꯑꯣꯀꯦ꯫ ꯌꯥꯔꯦꯀꯣ? ꯌꯥꯔꯦꯀꯣ? ꯁꯤ ꯄꯥꯏꯁꯟꯕꯤꯔꯣ꯫ ꯑꯩꯅ ꯈꯪꯕ ꯀꯩ ꯆꯥꯟꯁ ꯂꯩꯒꯦ ꯁꯤꯁꯦ? ꯁꯤ ꯅꯝꯕꯔꯁꯦ ꯑꯩꯅ ꯅꯝꯕꯔ ꯅꯠꯇ꯭ꯔꯒ ꯅꯪꯒ ꯅꯝꯕꯔ ꯅꯝꯕꯔ? ꯑꯩꯅ ꯅꯝꯕꯔ꯫ ꯑꯣꯀꯦ, ꯑꯗꯨ ꯇꯥꯔꯒꯗꯤ ꯅꯪ ꯅꯤꯡꯁꯤꯡꯗꯣꯏꯅꯦꯕ ꯅꯠꯇ꯭ꯔꯥ? ꯑꯩꯅꯗꯤ ꯈꯪꯕ ꯆꯥꯟꯁ ꯁꯨꯡꯂꯩ ꯂꯩꯇꯦ꯫ ꯍꯥꯞꯆꯜꯂꯣ꯫ ꯍꯥꯞꯆꯜꯂꯣ꯫ ꯑꯗꯣ ꯁꯤꯁꯤ ꯒꯦꯁ ꯇꯧꯕꯅꯦꯕ, ꯑꯩꯅ ꯇꯧꯔꯤꯁꯦ ꯀꯩꯝ ꯅꯠꯇꯦ, ꯒꯦꯁ ꯇꯧꯕꯅꯦꯕ꯫ ꯍꯥꯏꯗꯤ ꯃꯤꯒꯤ ꯑꯦꯛꯁꯄ꯭ꯔꯦꯁꯟꯁꯤ ꯌꯦꯡꯉꯒ ꯑꯗꯨꯝ ꯒꯦꯁ ꯇꯧꯕ ꯑꯗꯨ ꯈꯛꯇꯅꯦꯕ꯫ ꯑꯗꯨ ꯀꯩꯒꯨꯝꯕ ꯑꯩ ꯍꯥꯏꯔꯛꯑꯒꯦ, ꯆꯨꯝꯃꯒꯗꯤ꯫ ꯏꯚꯦꯟꯠꯀꯨꯝꯕ ꯀꯩꯒꯨꯝꯕ ꯁꯤꯗ ꯊꯣꯛꯂꯛꯄꯗ ꯏꯚꯦꯟꯠ ꯍꯥꯏꯗꯤ ꯗꯦꯜꯂꯤꯗ ꯅꯠꯇ꯭ꯔꯒꯁꯨꯀꯣ, ꯏꯚꯦꯟꯠꯀꯨꯝꯕ ꯇꯧꯕ ꯃꯇꯝꯗ ꯑꯩ ꯀꯧꯔꯛꯀꯗ꯭ꯔꯥ? ꯀꯝꯄꯜꯁꯔꯤ, 100%꯫ ꯑꯩ ꯗꯤꯜ ꯇꯧꯅꯈ꯭ꯔꯦ꯫ ꯑꯁ, ꯑꯩꯁꯨ ꯃ꯭ꯌꯨꯖꯤꯛ ꯇꯝꯃꯝꯒꯗꯧꯅꯦ ꯗꯦꯜꯂꯤ ꯆꯠ ꯐꯪꯅꯕ꯫ ꯀꯥꯔꯗ ꯌꯥꯎꯗꯣꯏꯅꯦ꯫ ꯁꯤꯗꯤ ꯊꯕꯛꯀꯤꯅꯦꯕꯀꯣ꯫ ꯊꯕꯛꯀꯤꯁꯨ ꯑꯗꯨꯝ ꯄꯤꯕ ꯌꯥꯏ꯫ ꯑꯩꯒꯤ ꯀꯩꯅꯣ ꯐꯣꯟ ꯅꯝꯕꯔ ꯀꯩꯀꯥ ꯑꯗꯨꯝ ꯍꯥꯟꯅꯕꯨꯗꯤ ꯂꯩꯕꯨꯗꯤ ꯂꯩꯔꯝꯒꯅꯦꯕꯀꯣ꯫ ꯐꯣꯟ ꯅꯝꯕꯔ, ꯏꯟꯁꯇꯥꯒ꯭ꯔꯥꯝ, ꯐꯦꯁꯕꯨꯛ ꯌꯥꯎꯕ ꯅꯠꯇ꯭ꯔꯥ? ꯂꯣꯏ ꯌꯥꯎꯔꯦ꯫ ꯁꯤ ꯂꯣꯏ ꯌꯥꯎꯔꯦ꯫ ꯃꯥꯒꯤ ꯂꯤꯡꯛ ꯑꯩ ꯃꯉꯣꯟꯗ ꯂꯣꯏꯅ ꯍꯥꯞꯄꯝꯃꯒꯦ, ꯃꯈꯥꯒꯤ ꯗꯤꯁꯀ꯭ꯔꯤꯞꯁꯟꯗ ꯍꯥꯞꯄꯝꯃꯒꯦ, ꯑꯗꯨꯒ ꯆꯠꯂꯒ ꯐꯣꯂꯣ ꯇꯧꯕꯤꯔꯣ꯫ ꯑꯣꯀꯦ꯫ ꯁꯤꯗ ꯅꯝꯕꯔ꯫ ꯈꯜꯂꯣꯕꯀꯣ ꯋꯥꯈꯜꯗ꯫ ꯑꯗꯨꯒ ꯁꯤ ꯅꯝꯕꯔꯁꯤ ꯅꯪꯒ ꯃꯔꯤ ꯂꯩꯅꯕ ꯑꯣꯏꯗꯣꯏꯅꯦꯕꯀꯣ꯫ 5 ꯗꯤꯖꯤꯠ, 4 ꯗꯤꯖꯤꯠ, 3 ꯗꯤꯖꯤꯠ, ꯑꯗꯨ ꯀꯩ ꯍꯥꯏꯗꯣꯏꯅꯣ? 3 ꯗꯤꯖꯤꯠ꯫ 3 ꯗꯤꯖꯤꯠ, ꯑꯣꯀꯦ꯫ ꯑꯗ ꯅꯪꯒꯤ ꯑꯗꯨ ꯇꯥꯔꯒꯗꯤ 3 ꯗꯤꯖꯤꯠ ꯑꯣꯏꯕꯅꯤꯅꯀꯣ, ꯄꯤꯟꯒꯤ ꯑꯣꯏꯔꯝꯅꯤ ꯊꯥꯖꯗꯦ꯫ ꯅꯪꯒꯤ ꯔꯨꯝ ꯅꯝꯕꯔꯅꯤ ꯈꯪꯗꯦ, ꯀꯩꯅꯣꯝꯒꯤ ꯑꯣꯏꯔꯝꯕ ꯌꯥꯏ, ꯑꯗꯣ ꯑꯩ ꯀꯩꯅꯣꯗꯤ ꯈꯪꯗꯦꯕꯀꯣ꯫ ꯅꯝꯕꯔꯁꯦ ꯒꯦꯁ ꯇꯧꯔꯛꯀꯦꯕ꯫ ꯅꯝꯕꯔ ꯑꯅꯤꯃꯨꯛꯇꯤ ꯑꯩꯅ ꯎꯔꯦꯕ, ꯎꯔꯦ ꯍꯥꯏꯗꯤ ꯈꯪꯉꯦꯕ ꯋꯥꯈꯜꯗꯀꯣ꯫ ꯀꯃꯥꯏꯅ? ꯈꯪꯉꯦꯕ꯫ ꯑꯃꯗꯤ ꯈꯪꯗꯦꯕ, ꯃꯔꯝ ꯍꯥꯏꯔꯛꯀꯦꯕꯀꯣ꯫ ꯑꯃꯗꯤ ꯈꯪꯗꯦꯕ, ꯑꯃꯗꯤ ꯅꯝꯕꯔꯁꯤ ꯅꯝꯕꯔ ꯑꯣꯏꯗꯕ ꯍꯥꯏꯇꯥꯔꯦ꯫ ꯗꯤꯖꯤꯠ ꯚꯦꯂꯨ ꯂꯩꯇꯕ ꯍꯥꯏꯇꯥꯔꯦ, ꯖꯤꯔꯣ ꯑꯣꯏꯕ ꯍꯥꯏꯇꯥꯔꯦ꯫ ꯖꯤꯔꯣ ꯑꯣꯏꯕ ꯍꯥꯏꯇꯥꯔꯦ꯫ ꯆꯨꯝꯃꯤꯕ? ꯑꯗꯣ ꯖꯤꯔꯣ ꯑꯣꯏꯔꯤꯕ ꯄꯣꯠꯁꯦ ꯂꯥꯁꯀꯤꯁꯤꯅꯦꯕ꯫ ꯑꯗꯨꯒ ꯁꯤꯗꯒꯤ ꯃꯊꯪ ꯃꯊꯪ ꯂꯥꯛꯀꯥꯟꯗ ꯈꯤꯇꯪ ꯆꯥꯎꯈꯠꯄ, ꯈꯤꯇꯪ ꯌꯥꯝ ꯆꯥꯎꯗꯕꯀꯣ꯫ ꯆꯨꯝ ꯇꯥꯔꯒꯗꯤ ꯍꯥꯏꯔꯛꯀꯅꯦꯕꯀꯣ꯫ ꯆꯨꯝ ꯇꯥꯔꯒꯗꯤ ꯂꯥꯜꯂꯒ ꯁꯨꯝ ꯅꯃꯥꯏꯗ ꯍꯩꯖꯤꯜꯂꯛꯄꯅꯤꯀꯣ꯫ ꯑꯗꯨꯃꯥꯏꯅ ꯀꯟꯐꯤꯗꯦꯟ ꯂꯩ ꯍꯥꯏꯕꯅꯤꯗ, ꯑꯩ ꯆꯨꯝꯗꯣꯏ ꯃꯥꯜꯂꯦ꯫ ꯌꯦꯡꯉꯒꯦ꯫ ꯑꯩ ꯍꯩꯖꯤꯜꯂꯛꯀꯅꯤꯀꯣ꯫ ꯔꯦꯗꯤꯗꯅꯦ꯫ 120꯫ Yes, yes. 120ꯅꯦ꯫ What the? 120, yes. 120. 120 ꯉꯁꯥꯏ ꯆꯨꯝꯈ꯭ꯔꯕꯅꯦ꯫ ꯅꯪꯅ ꯈꯪꯉꯤ꯫ ꯌꯦꯡꯉꯣ, ꯍꯧꯖꯤꯛ ꯃꯥꯏ ꯃꯤꯇꯤꯡꯒꯤ ꯗꯥꯏꯔꯤꯁꯤꯒꯤ ꯔꯤꯌꯦꯛꯁꯟꯗꯣ ꯌꯦꯡꯉꯣ꯫ ꯀꯩ ꯍꯥꯏꯕ ꯍꯥꯏꯔꯣ, ꯗꯥꯏꯔꯤꯁꯦ? ꯑꯩꯅ ꯍꯥꯏꯕꯗꯤ ꯀꯥꯔꯠꯀꯨꯝꯕ ꯇꯧꯕ ꯁꯥꯟꯅꯕꯁꯤꯗꯤꯀꯣ, ꯁꯤꯗꯤ ꯀꯥꯏꯟ ꯑꯣꯐ ꯇ꯭ꯔꯤꯛ ꯑꯣꯏꯕ ꯌꯥꯏꯕꯀꯣ꯫ ꯑꯗꯨꯒ ꯃꯥꯏꯟ ꯔꯤꯗꯤꯡ ꯇꯧꯕꯀꯣ, ꯁꯤꯒꯨꯝꯕꯁꯤꯗꯤ ꯇ꯭ꯔꯤꯛꯅꯦ ꯈꯪꯗꯦ, ꯃꯦꯖꯤꯛ ꯑꯣꯏꯔꯒ ꯃꯣꯏ ꯇ꯭ꯔꯤꯛꯇꯤ ꯑꯣꯏꯔꯝꯕ ꯌꯥꯏ, ꯕꯠ ꯑꯩꯗꯤ ꯇ꯭ꯔꯤꯛꯅꯦ ꯍꯥꯏꯅ ꯂꯧꯗꯦꯕꯀꯣ꯫ ꯁꯤꯗꯤ ꯂꯥꯏꯒꯤ ꯇꯥꯏꯞꯇ ꯍꯦꯛꯇ ꯂꯣꯏꯅ ꯈꯪꯕ ꯃꯤꯒꯁꯦꯀꯣ, ꯕꯦꯡꯛꯒ ꯆꯠꯂꯒ ꯍꯦꯛꯇ ꯆꯦꯛ ꯇꯧꯔꯒ ꯐꯔꯛ ꯇꯥꯗꯣꯏ ꯃꯥꯜꯂꯦꯕ ꯁꯤꯗꯤ꯫ ꯀꯩꯅꯣ ꯇꯧꯋꯣ, ꯗꯥꯗꯥꯌꯥ ꯄꯥꯁꯋꯥꯔꯗ ꯍꯥꯡꯕ ꯂꯩꯕꯅꯦꯕ, ꯐꯣꯟ ꯄꯥꯁꯋꯥꯔꯗꯀꯨꯝꯕ ꯀꯥꯎꯕ ꯂꯩꯗꯥꯏꯅꯦ, ꯗꯥꯗꯥꯌꯥꯗ ꯍꯪꯍꯜꯂꯣ꯫ ꯐꯣꯟꯒꯨꯝꯕ ꯑꯗꯨꯒꯤ ꯍꯥꯏꯒꯦ ꯅꯤꯡꯁꯤꯡꯉꯦ꯫ ꯑꯩꯉꯣꯟꯗ ꯐꯣꯟ ꯌꯥꯝ, ꯐꯣꯟ ꯇꯧꯔꯒ ꯌꯥꯝ ꯇꯣꯏꯅ ꯍꯥꯏꯕ ꯋꯥꯔꯤꯅꯦꯕ꯫ ꯗꯥꯗꯥ, ꯑꯩ ꯄꯥꯁꯋꯥꯔꯗ ꯀꯥꯎꯈ꯭ꯔꯦ ꯍꯥꯏꯔꯒ ꯑꯝꯇ ꯍꯥꯏꯕꯤꯌꯨ, ꯑꯩꯅ ꯁꯨꯃꯥꯏꯅ ꯍꯥꯏꯈꯤꯕꯅꯦ, ꯑꯩ ꯍꯧꯖꯤꯛ ꯍꯥꯏꯍꯧꯒꯦꯕꯀꯣ꯫ ꯑꯗꯨꯃꯥꯏꯅ ꯈꯟꯕꯅꯦ, ꯑꯗꯨ ꯑꯗꯨꯃꯥꯏꯅ ꯅꯠꯇꯦꯕ꯫ ꯑꯩ ꯏꯁꯝ ꯁꯝꯅ ꯍꯥꯏꯔꯕꯗ ꯅꯪꯅ ꯊꯤꯕ ꯄꯣꯠꯇꯣ ꯑꯩꯅ ꯑꯦꯅꯤꯍꯥꯎ ꯇ꯭ꯔꯤꯛ ꯑꯃ ꯇꯧꯔꯀꯥꯟꯗ ꯈꯪꯗꯣꯏꯅꯦꯕ꯫ ꯅꯪꯅ ꯈꯪꯗ꯭ꯔꯗꯤ ꯑꯩꯅ ꯀꯃꯥꯏꯅ ꯈꯪꯗꯣꯏꯅꯣ? ꯃꯥꯏꯟ ꯔꯤꯗꯤꯡ ꯍꯥꯏꯁꯦ ꯋꯥꯈꯜꯗ ꯂꯩꯕꯗꯣ ꯑꯩꯅ ꯈꯪꯕ ꯍꯥꯏꯕꯅꯦ꯫ ꯅꯪ ꯈꯪꯗꯕ ꯄꯣꯠꯇꯣ ꯑꯩꯅ ꯀꯃꯥꯏꯅ ꯈꯪꯗꯣꯏꯅꯣ, ꯅꯠꯇ꯭ꯔꯥ? ꯃꯌꯥꯝ ꯐꯝꯅ ꯋꯥꯔꯤ ꯁꯥꯟꯅꯩꯀꯣ꯫ ꯁꯤꯗ ꯍꯥꯏꯅꯤꯡꯉꯤ, ꯏꯁꯝ ꯁꯝꯅ ꯍꯥꯏꯅꯤꯡꯉꯤꯁꯦ, ꯃꯦꯖꯤꯛꯁꯦ ꯁꯨꯄꯔ ꯄꯥꯋꯔ ꯃꯈꯜ ꯑꯃꯗꯤ ꯅꯠꯇꯦ, ꯁꯤꯁꯦ ꯇꯦꯂꯦꯟ ꯃꯈꯜ ꯑꯃꯅꯦꯕ꯫ ꯑꯩꯈꯣꯏ ꯃꯤꯑꯣꯏꯕꯗ ꯄꯤꯊꯣꯔꯛꯄ ꯇꯦꯂꯦꯟ ꯃꯈꯜ ꯑꯃ꯫ ꯇꯦꯂꯦꯟꯒ ꯁꯨꯄꯔ ꯄꯥꯋꯔꯒ ꯌꯥꯝ ꯊꯤ ꯈꯦꯠꯅꯩꯗꯅ꯫ ꯑꯗꯨꯅꯤ ꯗꯥꯗꯥꯅ ꯍꯥꯏꯅꯤꯡꯉꯤꯁꯦ, ꯅꯠꯇ꯭ꯔꯣ ꯗꯥꯗꯥ? ꯃꯥꯅꯦ, ꯇ꯭ꯔꯤꯛꯅꯦ ꯍꯥꯏꯗꯤ, ꯑꯩꯅ ꯎꯠꯂꯤꯁꯦ꯫ ꯇ꯭ꯔꯤꯛ꯫ ꯑꯩ ꯄꯥꯋꯔ꯫ ꯇꯦꯂꯦꯟꯁꯨ ꯂꯩꯌꯦꯕ, ꯇ꯭ꯔꯤꯛ ꯈꯛꯇꯪꯗꯨ ꯋꯥ ꯅꯠꯇꯦꯕ꯫ ꯇꯦꯂꯦꯟꯁꯨ, ꯇ꯭ꯔꯤꯛꯀꯤ ꯐꯣꯔꯃꯨꯂꯥ ꯈꯪꯉꯁꯨ ꯈꯪꯕ꯭ꯔꯥ, ꯇꯧꯕꯗꯤ ꯍꯦꯛꯇ ꯌꯥꯔꯣꯏꯕ, ꯍꯦꯛꯇ ꯀꯩꯅꯣꯝ ꯇꯧꯅꯦꯕ꯫ ꯑꯗꯨꯅ ꯇꯦꯂꯦꯟꯁꯨ ꯌꯥꯝ ꯃꯊꯧ ꯇꯥꯏꯌꯦ, ꯁꯝꯅ ꯍꯥꯏꯔꯕꯗ꯫ ꯑꯩꯅ ꯍꯥꯏꯅꯤꯡꯉꯤꯁꯦ ꯍꯥꯏꯗꯤ ꯑꯩ ꯄꯥꯋꯔ ꯄꯥꯏꯅ ꯍꯥꯏꯅꯤꯡꯕ ꯅꯠꯇꯦꯕ, ꯍꯥꯏꯗꯤ ꯑꯩ ꯄꯥꯋꯔ ꯄꯥꯏ, ꯁꯤ ꯂꯣꯏ ꯉꯝꯃꯦ, ꯅꯣꯏ ꯉꯝꯃꯣꯏ, ꯑꯗꯨ ꯅꯠꯇꯦꯕ꯫ ꯍꯣꯠ ꯍꯣꯠꯅꯔꯁꯨ ꯂꯣꯏ ꯉꯝꯃꯦ, ꯑꯗꯨ ꯇꯥꯔꯒꯁꯨ ꯑꯩꯅ ꯎꯠꯂꯤꯁꯦ, ꯏꯐ ꯀꯩꯒꯨꯝꯕ ꯑꯩꯅ ꯄꯥꯋꯔ ꯄꯥꯏ ꯇꯥꯔꯒꯗꯤ, ꯅꯠꯇ꯭ꯔꯒ ꯃꯤꯒꯤ ꯃꯥꯏꯟ ꯔꯤꯗ ꯇꯧꯉꯝ ꯇꯥꯔꯒꯗꯤ ꯀꯃꯥꯏꯅ ꯇꯧꯅꯤꯅ, ꯑꯗꯨꯒꯤ ꯏꯂꯨꯖꯟꯗꯨꯅꯦꯕ ꯑꯩꯅ ꯎꯠꯂꯤꯁꯦ꯫ ꯍꯥꯏꯗꯤ ꯋꯥꯔꯤ ꯑꯣꯏꯕ ꯁꯨꯄꯔꯃꯦꯟꯅ ꯄꯥꯏꯗꯅꯀꯣ, ꯃꯥꯅ ꯎꯠꯂꯤꯗꯣ ꯃꯤꯁꯤꯅ ꯄꯥꯋꯔ ꯄꯥꯏꯔꯝ ꯇꯥꯔꯒꯗꯤ ꯎꯠꯂꯤꯅꯦꯕ, ꯍꯥꯏꯗꯤ ꯃꯥꯅꯦ꯫ ꯁꯨꯄꯔ ꯄꯥꯋꯔ ꯂꯩ ꯇꯥꯔꯒꯗꯤ ꯎꯠꯂꯤꯅꯦ, ꯑꯁꯦꯡꯕꯗꯤ ꯌꯥꯕ ꯅꯠꯇꯦꯗꯅ꯫ ꯏꯟꯖꯣꯏ ꯇꯧꯋꯤꯗꯅ, ꯑꯗꯨꯃꯥꯏꯅ ꯏꯟꯇꯔꯇꯦꯟꯃꯦꯟꯒꯤ ꯐꯣꯝꯗ ꯍꯥꯏꯇꯥꯔꯦ, ꯑꯩꯅ ꯍꯥꯏꯗꯤ ꯃꯦꯖꯤꯛ ꯍꯥꯏꯗꯤ ꯉꯛꯇ꯭ꯔꯒꯗꯤ, ꯑꯩꯅ ꯇꯧꯔꯤ ꯄꯣꯠꯇꯣ ꯈꯪꯉꯒ, ꯂꯣꯏ ꯈꯪꯉꯒ ꯉꯛꯇ꯭ꯔꯒꯗꯤ ꯀꯃꯥꯏꯅ ꯌꯦꯡꯅꯤ? ꯑꯗꯣ ꯑꯩꯒꯤ ꯃꯦꯖꯤꯛꯁꯦ, ꯃꯥꯒꯤ ꯃꯦꯖꯤꯛ ꯑꯃ ꯑꯩꯉꯣꯟꯗ ꯍꯥꯟꯅ ꯇꯧꯈ꯭ꯔꯦ, ꯑꯩꯒꯤ ꯁꯤ ꯅꯝꯗ꯭ꯔꯤꯉꯩꯗꯀꯣ꯫ ꯑꯗꯨꯗꯣ ꯕ꯭ꯔꯣ ꯗꯌꯥꯒꯤꯗ ꯌꯥꯎꯔꯛꯑꯅꯤ ꯑꯗꯨꯒꯤ ꯀꯩꯅꯣꯗꯣ꯫ ꯑꯗꯣ ꯃꯥꯒꯤ ꯕ꯭ꯔꯣ ꯗꯌꯥꯒꯤ ꯑꯣꯀꯦ, ꯍꯧꯖꯤꯛꯇꯤ ꯗꯥꯗꯥꯌꯥꯒ ꯀꯥꯏꯅꯕꯒꯤ ꯃꯇꯝ ꯌꯧꯁꯜꯂꯛꯑꯦ꯫ ꯑꯗꯨꯒ ꯑꯩꯈꯣꯏꯗꯤ ꯄ꯭ꯔꯣꯒ꯭ꯔꯥꯝ ꯑꯃꯁꯨ ꯆꯠꯂꯨꯅꯦꯕ꯫ ꯑꯗꯣ ꯂꯝꯕꯤꯗ ꯑꯗꯨꯝ ꯍꯥꯏꯒꯦ꯫ ꯑꯗꯣ ꯍꯧꯖꯤꯛ ꯃꯇꯝꯗꯣ ꯊꯦꯡꯉꯕ꯫ ꯑꯥꯗ ꯆꯤꯆꯦ ꯑꯃꯅ, ꯑꯁ, ꯑꯁ, ꯑꯥꯗ ꯆꯤꯆꯦ ꯑꯃꯅ ꯑꯗꯨꯝ ꯀꯧꯔ ꯂꯩꯌꯦꯕ, ꯂꯥꯛꯑꯦ ꯂꯥꯛꯑꯦꯅ꯫ ꯑꯗꯨꯒ ꯗꯥꯗꯥꯌꯥꯗ ꯂꯣꯏꯁꯤꯜꯂꯛꯄꯒꯤ ꯁꯣꯝꯗꯒꯤ ꯎꯠꯂꯣ, ꯎꯠꯂꯣ꯫ ꯀꯩꯅꯣ, ꯊꯣꯏꯒꯤ ꯆꯦꯅꯦꯜꯁꯤ ꯃꯆꯥ ꯇꯧꯕꯅꯤꯗ꯫ ꯊꯣꯏꯒꯤ ꯆꯦꯅꯦꯜꯁꯦ ꯉꯁꯤ ꯀꯪꯂꯩꯄꯥꯛꯇ ꯊꯥꯒꯠꯇꯣꯏꯅꯤꯀꯣ ꯁꯤꯁꯦ꯫ ꯉꯁꯤ ꯀꯪꯂꯩꯄꯥꯛ ꯃꯌꯥꯝ ꯑꯗꯨꯝ ꯍꯦꯟꯅ ꯈꯪꯉꯝꯃꯅꯤ꯫ ꯑꯩꯒꯤ ꯚꯤꯗꯤꯑꯣ ꯂꯣꯏ ꯌꯦꯡꯉꯗꯤ ꯅꯪꯒꯤ ꯚꯤꯗꯤꯑꯣꯁꯨ ꯂꯣꯏ ꯌꯦꯡꯉꯝꯒꯅꯤ ꯈꯜꯂꯦꯕ ꯑꯩꯅ꯫ ꯌꯦꯡꯕꯅꯦꯕ ꯂꯣꯏꯅꯃꯛ꯫ ꯍꯥꯏꯗꯤ ꯅꯪꯒꯤ ꯃꯅꯤꯄꯨꯔꯒꯤ ꯍꯧꯖꯤꯛ ꯀꯔꯤ ꯀꯔꯤ ꯀꯗꯥꯏꯗ ꯀꯩꯗꯧꯔꯤ ꯈꯣꯠꯂꯤ ꯄꯥꯎ ꯃꯌꯥꯝꯁꯦ ꯂꯣꯏ ꯈꯪꯉꯝꯃꯅꯤ ꯃꯥꯒꯤꯗ꯫ ꯑꯗꯨꯒ ꯃꯦꯖꯤꯛꯀꯤꯅ ꯑꯩꯒꯤꯗ ꯃꯥꯏꯁꯨ ꯁꯞꯄꯣꯔꯠ ꯇꯧꯕꯤꯔꯣ, ꯑꯩꯒꯤꯁꯨ ꯍꯥꯞꯄꯣꯀꯣ ꯃꯈꯥꯗ꯫ ꯍꯣꯔꯦꯟ ꯂꯤꯡꯛ ꯃꯥꯒꯤ ꯐꯦꯟ ꯃꯌꯥꯝꯗꯣ, ꯃꯥꯒꯤ ꯐꯦꯟ ꯃꯌꯥꯝꯗꯨꯁꯨ ꯑꯩꯒꯤꯗ ꯂꯣꯏ ꯂꯥꯛꯄꯤꯔꯣ꯫ ꯍꯥꯏꯗꯤ ꯑꯩꯒꯤꯗ ꯂꯣꯏꯅ ꯁꯕꯁꯀ꯭ꯔꯥꯏꯕ ꯇꯧꯕꯤꯔꯝꯃꯣ꯫ ꯃꯥꯏꯁꯨ ꯇꯧꯔꯣ꯫ ꯀꯤꯞ ꯁꯞꯄꯣꯔꯇꯤꯡ꯫ ꯅꯣꯏ ꯑꯃꯨꯛ ꯆꯠꯈꯤꯗꯣꯏ ꯅꯠꯇ꯭ꯔꯣ ꯍꯧꯖꯤꯛ? ꯆꯠꯈꯤꯗꯣꯏꯅꯦ꯫ ꯑꯩꯗꯤ ꯍꯥꯏꯗꯣꯛꯈ꯭ꯔꯅꯤ, ꯑꯗꯨꯒ ꯅꯣꯡꯃ ꯃꯇꯥꯡ ꯆꯥꯕꯗ ꯑꯃꯨꯛ ꯊꯦꯡꯅꯔꯁꯤ꯫ ꯑꯃꯨꯛ ꯑꯩꯈꯣꯏ ꯅꯛꯅ ꯂꯩꯕꯅꯤꯅ ꯑꯗꯨꯝ ꯊꯦꯡꯅ ꯌꯥꯔꯦꯗ꯫ ꯑꯣꯀꯦ, ꯑꯣꯀꯦ, ꯕꯥꯏ, ꯕꯥꯏ꯫ ꯑꯁ, ꯈꯣꯡ ꯅꯥꯝꯃ ꯊꯝꯐꯝ ꯂꯩꯇ꯭ꯔꯦ ꯇꯧꯔꯤꯁꯦ꯫ ꯗꯥ ꯁꯤ ꯁꯣꯝ ꯈꯣꯡ ꯊꯝꯃꯛꯀꯦꯀꯣ꯫ ꯍꯦ ꯒꯥꯏꯁ, ꯍꯧꯖꯤꯛ ꯑꯣꯔꯐꯥꯟ ꯍꯣꯝꯗꯩꯗꯤ ꯂꯥꯛꯑꯦ꯫ ꯑꯗꯣ ꯑꯗꯨꯒꯤ ꯕ꯭ꯂꯣꯛꯇꯨꯅ ꯈꯪꯕ꯭ꯔꯥ, ꯀꯣꯟꯅ ꯐꯖꯅ ꯑꯦꯗꯤꯇꯤꯡ ꯇꯧꯔ ꯍꯥꯞꯀꯠꯂꯛꯑꯒꯦꯕ꯫ ꯍꯥꯏꯗꯤ ꯁꯤ ꯕ꯭ꯂꯣꯛꯁꯤꯗꯤ ꯉꯁꯤ ꯊꯥꯒꯠꯇꯣꯏꯅꯤꯅ, ꯍꯥꯏꯗꯤ ꯍꯌꯦꯡ ꯄ꯭ꯂꯥꯟꯒꯤ ꯋꯥꯍꯩ ꯈꯔ ꯍꯥꯏꯗꯣꯏꯅꯤꯀꯣ꯫ ꯑꯩ ꯉꯔꯥꯡ ꯕ꯭ꯂꯣꯛ ꯍꯥꯏꯈꯤꯕꯗꯣ, ꯑꯗꯣ ꯁꯤ ꯑꯃ ꯊꯥꯒꯠꯂꯛꯑꯁꯦ꯫ ꯂꯩꯔꯤꯁꯤꯅ ꯂꯝꯕꯤꯗꯅꯦ, ꯒꯥꯔꯤ ꯃꯅꯨꯡꯗ ꯂꯩꯔꯦ꯫ ꯑꯗꯣ ꯗꯥꯔꯤꯁꯤ ꯍꯥꯏꯗꯤ ꯁꯕꯁꯀ꯭ꯔꯥꯏꯕꯔ, ꯍꯥꯏꯗꯤ ꯗꯥꯔꯤꯁꯤ ꯃꯃꯥꯟꯅꯕꯤ ꯑꯃꯁꯨ ꯍꯥꯏꯗꯤ ꯀꯨꯏꯅ ꯎꯅꯗ꯭ꯔꯕꯒꯤꯀꯣ, ꯑꯆꯥꯄꯣꯠ ꯑꯝꯇ ꯆꯥꯃꯤꯟꯅꯍꯧꯁꯦ ꯍꯥꯏꯕꯒꯤ ꯑꯗꯨꯒꯤ ꯐꯥꯏꯅꯦꯜꯂꯤ ꯃꯐꯝ ꯀꯌꯥ ꯀꯌꯥ ꯆꯪꯉꯨꯕ ꯃꯇꯨꯡꯗ, ꯍꯥꯏꯗꯤ ꯃꯤ ꯈꯛꯇꯪ ꯈꯣꯝꯕ ꯄꯥꯝꯕ ꯍꯥꯏꯇꯥꯔꯦꯀꯣ꯫ ꯑꯩꯈꯣꯏꯗꯤ ꯕ꯭ꯂꯣꯒꯔ ꯉꯥꯛꯇꯅꯤꯅꯕ, ꯀꯩ ꯀꯩꯅꯣ ꯇꯧꯗꯣꯏꯅꯤꯅꯕ꯫ ꯑꯗꯨꯅ ꯁꯤ ꯀꯦꯐ 70ꯁꯤꯗ ꯑꯣꯏꯅ ꯇꯥꯔꯦ꯫ ꯀꯥꯈꯠꯂꯁꯤ ꯂꯥꯎ꯫ Washed up, don't want to believe it. Tough love. ꯀꯌꯥꯝ ꯍꯥꯎꯒꯦ? ꯑꯗꯨꯝ ꯍꯥꯎꯕ꯭ꯔꯥ? ꯃꯔꯤ ꯁꯦꯝꯃꯣ ꯑꯗꯨꯗꯤ꯫ ꯗꯥꯗꯥ ꯍꯧꯖꯤꯛ ꯚꯤꯗꯤꯑꯣ ꯌꯥꯝ ꯊꯤ ꯊꯨꯅ ꯊꯥꯒꯠꯂꯛꯏ ꯂꯩꯔꯝꯃꯦ꯫ Don't want to believe it. Tough love, you take it or leave it. Washed up. ꯑꯩ ꯆꯠꯃꯤꯟꯅꯔꯤꯕ ꯃꯤꯁꯤꯡ ꯉꯁꯥꯏꯗꯩ ꯍꯥꯏꯗ꯭ꯔꯦ, ꯉꯁꯥꯏ ꯗꯗꯥꯁꯨ ꯑꯗꯨꯝ ꯌꯥꯎꯕꯅꯦ꯫ ꯉꯁꯥꯏ ꯑꯌꯨꯛꯇꯩꯗ ꯗꯗꯥꯒꯤ ꯗꯥꯏꯃꯤꯡ ꯔꯣꯃꯥꯖꯤꯠ꯫ ꯑꯣꯀꯦ, ꯑꯗꯨꯒ ꯑꯩꯅ ꯖꯦꯁꯤꯀꯥ꯫ ꯌꯥꯔꯦꯍꯦ ꯍꯥꯏꯗ꯭ꯔꯥ? ꯇꯣꯂꯪꯉꯝ꯫ ꯃꯣꯏ ꯂꯣꯏꯅ ꯆꯤꯛꯀꯟ ꯆꯥꯔꯒ ꯑꯩꯉꯣꯟꯗ ꯀꯣꯕꯤ ꯑꯃ ꯄꯤꯖꯔ ꯊꯝꯕ ꯋꯥꯅꯤꯗ꯫ ꯑꯝꯇ ꯌꯦꯡꯉꯣ ꯇꯨ, ꯃꯣꯏ ꯆꯥꯔꯤꯁꯤꯡꯁꯦ ꯌꯦꯡꯉꯣ꯫ ꯕꯦꯔꯥ ꯀꯥꯗ꯭ꯔꯣ ꯁꯤꯗꯤ? ꯀꯩꯝ ꯍꯥꯏꯔꯛꯑꯔꯣꯏꯗ꯭ꯔꯥ? ꯀꯩꯝ ꯍꯥꯏꯔꯛꯑꯔꯣꯏꯗ꯭ꯔꯥ? ꯅꯣꯏ ꯂꯥꯟ ꯇꯥꯔꯅꯤ꯫ ꯃꯥꯅ ꯚꯦꯖꯤꯇꯦꯔꯤꯌꯟ ꯁꯥꯖꯕꯒꯤ꯫ ꯁꯥꯖꯕꯒꯤ ꯀꯥꯏ꯫ ꯌꯥꯔꯣꯏꯗ꯫ ꯁꯤꯗꯤ ꯌꯥꯝ ꯅꯨꯡꯉꯥꯏ, ꯁꯤ ꯀꯦꯐꯁꯦ꯫ ꯍꯥꯏꯗꯤ ꯋꯥꯏꯐꯥꯏ ꯐꯪꯕ꯭ꯔꯥ ꯍꯥꯏꯔꯒ ꯃꯤꯅꯨ ꯄꯤꯁꯜꯂꯛꯑꯦ꯫ ꯑꯗꯨꯝ ꯑꯩꯁꯦ ꯚꯦꯖꯤꯇꯦꯔꯤꯌꯟꯒꯨꯝꯕ ꯑꯣꯏꯕ ꯍꯥꯏꯇꯥꯔꯦ꯫ ꯒꯨꯝꯕꯅꯤꯗ꯫ ꯉꯥꯕꯨꯗꯤ ꯆꯥꯕ, ꯌꯦꯔꯨꯝꯒ ꯃꯄꯤꯗꯤ ꯆꯥꯔꯒ ꯃꯆꯥ ꯆꯥꯗꯕ꯫ ꯅꯠꯇꯦ, ꯃꯆꯥ ꯆꯥꯔꯒ ꯃꯄꯤ ꯆꯥꯗꯕ꯫ ꯃꯆꯥ ꯆꯥꯔꯒ ꯃꯄꯤ ꯆꯥꯗꯕ꯫ ꯑꯗꯨꯒꯤ ꯑꯗꯣ ꯃꯣꯏ ꯄꯣꯠ ꯆꯩꯁꯤꯡꯁꯦ ꯍꯥꯎꯋꯦ꯫ ꯔꯤꯚ꯭ꯌꯨ ꯍꯥꯏꯔꯝꯃꯣ꯫ ꯑꯩ ꯐꯣꯟ ꯀꯦꯃꯦꯔꯥꯅ ꯁꯦꯡꯕꯅꯦ, ꯑꯗꯨꯒꯤ ꯁꯨꯃꯥꯏꯅ ꯇꯧꯔꯤꯁꯦ꯫ ꯃꯅꯤꯡꯗꯩ ꯃꯃꯥꯡꯗꯩ ꯁꯦꯡꯉꯦꯕ꯫ ꯁꯦꯡꯕꯅꯦ ꯑꯗꯨꯗꯤ ꯑꯌꯥꯝꯕꯅ꯫ ꯀꯃꯥꯏꯅ ꯇꯧꯋꯤ ꯃꯣꯏ ꯍꯣꯇꯦꯜꯒꯤ ꯔꯤꯚ꯭ꯌꯨ ꯍꯥꯏꯐꯦꯠꯇꯪ ꯄꯤꯕꯤꯔꯝꯁꯦ꯫ ꯁꯦꯡꯅ ꯄꯤꯔꯝꯁꯦ ꯑꯩꯈꯣꯏꯁꯦ꯫ ꯄ꯭ꯔꯃꯣꯁꯟ ꯂꯨꯄꯥ ꯀꯌꯥ ꯄꯤꯗꯣꯏꯅꯣ? ꯅꯠꯇꯦ, ꯑꯗꯨ ꯑꯩꯈꯣꯏ ꯁꯦꯡꯅ ꯄꯤꯗꯣꯏꯅꯤ ꯀꯩꯅꯣ꯫ ꯁꯦꯡꯅ ꯉꯁꯥꯏ ꯍꯥꯎꯕ꯭ꯔꯥ? ꯍꯥꯎꯋꯦ, ꯑꯩꯒꯤꯁꯨ ꯍꯥꯎꯋꯦ ꯑꯗꯨꯝ, ꯑꯁꯦꯡꯕꯗꯤ꯫ ꯄ꯭ꯔꯃꯣꯁꯟ ꯀ꯭ꯋꯥꯂꯤꯇꯤ ꯃꯄꯥꯟ ꯍꯧꯔꯗꯤ ꯅꯪꯅ ꯍꯦꯟꯅ ꯆꯥꯔꯤꯁꯦ ꯅꯪꯅ꯫ ꯃꯨꯠꯊꯠꯂꯨꯔꯒꯦ, ꯑꯆꯨꯝꯕ ꯉꯥꯛꯇ ꯍꯥꯏꯗꯣꯔꯛꯇꯣꯔꯦ, ꯅꯠꯇ꯭ꯔꯗꯤ ꯌꯥꯔꯔꯣꯏ꯫ Don't want you believe it. Tough love. You take it or leave it. Okay guys, ꯑꯩ ꯍꯧꯖꯤꯛ ꯐꯥꯏꯅꯦꯜꯂꯤ ꯌꯨꯝ ꯌꯧꯔꯦ꯫ ꯑꯗꯨꯗꯩ ꯕꯖꯥꯔꯗꯩ ꯄꯩꯁꯥ ꯑꯆꯣꯏꯕꯁꯨ ꯂꯩꯔꯛꯑꯦ꯫ ꯑꯗꯨꯒ ꯇꯣ ꯑꯩꯅ ꯍꯌꯦꯡ ꯇꯧꯗꯣꯏ ꯄꯣꯠ, ꯑꯗꯨꯒ ꯍꯌꯦꯡ ꯑꯩꯈꯣꯏ ꯄ꯭ꯔꯣꯒ꯭ꯔꯥꯝ ꯂꯩꯔꯤꯁꯦ ꯀꯩꯝ ꯅꯠꯇꯦꯗ, ꯍꯥꯏꯗꯤ ꯅꯤꯉꯣꯜ ꯆꯥꯛꯀꯧꯕꯅ ꯂꯥꯛꯄꯁꯤꯗ ꯈꯪꯕ꯭ꯔꯥ, ꯍꯥꯏꯗꯤ ꯃꯤꯑꯣꯏ ꯈꯔꯗ, ꯍꯥꯏꯗꯤ ꯂꯝꯕꯤꯗ ꯆꯠꯄꯀꯣ, ꯃꯤ ꯑꯗꯨꯝ ꯊꯦꯡꯅꯕ ꯈꯔꯗꯀꯣ, ꯈꯨꯗꯣꯜ ꯇꯝꯖꯒꯦ ꯇꯧꯕ, ꯍꯥꯏꯗꯤ ꯐꯅꯦꯛ ꯌꯥꯝ ꯇꯥꯡꯕ ꯅꯠꯇꯦꯗ, ꯇꯨ ꯁꯤꯗ ꯂꯩꯔꯤꯕ ꯐꯅꯦꯛꯁꯤꯡꯁꯤꯅ, ꯍꯥꯏꯗꯤ ꯐꯅꯦꯛꯁꯤꯡꯁꯦ ꯂꯣꯏ ꯆꯥꯏꯔ ꯂꯩꯔꯦ ꯁꯤꯁꯦ꯫ ꯑꯗꯨꯕꯨ ꯑꯩ ꯚꯤꯗꯤꯑꯣꯁꯦ ꯍꯥꯟꯅ ꯊꯥꯒꯠꯂꯛꯏꯅꯦ, ꯍꯥꯏꯕꯗꯤ ꯚꯤꯗꯤꯑꯣꯁꯦ ꯉꯁꯤ ꯊꯥꯒꯠꯇꯕ ꯌꯥꯗꯕ, ꯍꯥꯏꯗꯤ ꯍꯌꯦꯡꯒꯤ ꯄ꯭ꯔꯣꯒ꯭ꯔꯥꯝꯗꯨꯗ꯫ ꯑꯗꯨꯅ ꯃꯌꯥꯝꯅ ꯐ꯭ꯔꯤ ꯑꯣꯏꯕ ꯃꯤ ꯌꯥꯎ ꯇꯥꯔꯗꯤ, ꯈꯪꯕ꯭ꯔꯥ, ꯐ꯭ꯔꯤ ꯑꯣꯏꯕ ꯃꯤ ꯂꯩ ꯇꯥꯔꯗꯤ, ꯍꯌꯦꯡ ꯀꯣꯝꯕ ꯂꯩ ꯇꯥꯔꯗꯤ ꯄꯨꯡ 10ꯗ ꯀꯪꯂꯥ ꯃꯃꯥꯡꯗ ꯂꯥꯛꯄꯤꯌꯣ꯫ ꯑꯗꯣ ꯀꯪꯂꯥ ꯃꯃꯥꯡꯗ ꯂꯥꯛꯑꯒ ꯑꯩꯈꯣꯏ ꯄꯨꯟꯅ ꯇꯧꯃꯤꯟꯅꯁꯦ꯫ ꯑꯣꯀꯦ, ꯋꯥꯁꯨ ꯐꯖꯅ ꯋꯥꯔꯦ ꯉꯁꯤꯗꯤ꯫ ꯅꯨꯃꯤꯠ ꯇꯥꯔꯦ, ꯄꯨꯝꯃꯝ ꯃꯝꯃꯦ ꯍꯧꯖꯤꯛ꯫ ꯁꯤꯅꯤ ꯑꯩ ꯉꯁꯤ ꯚꯤꯗꯤꯑꯣ ꯃꯇꯦꯛ ꯑꯃ ꯃꯇꯥꯡꯁꯤꯗ ꯚꯤꯗꯤꯑꯣꯁꯤ ꯂꯣꯏꯁꯤꯟꯖꯔꯒꯦ꯫ ꯃꯊꯪ ꯚ꯭ꯂꯣꯒ ꯂꯥꯛꯆꯒꯦ, ꯃꯌꯥꯝ ꯄꯨꯟꯅ ꯊꯦꯡꯅꯔꯁꯤ꯫ ꯁꯅꯥ ꯂꯩꯕꯥꯛ ꯀꯪꯂꯩꯄꯥꯛꯅ ꯍꯌꯦꯡꯁꯨ ꯚ꯭ꯂꯣꯒ ꯂꯥꯛꯀꯅꯤ꯫ ꯑꯗꯨꯅ ꯍꯌꯦꯡꯁꯨ ꯉꯟꯇꯥꯅ ꯉꯥꯏꯔꯝꯃꯨ꯫ ꯌꯥꯏꯐꯔꯦ꯫